Hai ma'am, ma'am, ꯑꯩꯁꯦ ꯚꯤꯗꯤꯑꯣ ꯁꯦꯝꯕꯁꯦ ꯑꯗꯨꯝ ꯀꯩꯅꯣ ꯁꯦꯝꯒꯦ ꯇꯧꯔꯒ ꯊꯕꯛꯇꯤ ꯁꯪꯗꯕꯀꯣ ꯁꯨꯃꯥꯏꯅ ꯇꯧꯕꯅꯦ ꯑꯩꯁꯦ ꯚꯤꯗꯤꯑꯣ ꯑꯃꯒꯤ ꯁꯨꯝ ꯑꯩꯈꯣꯏ ꯃꯥꯝ ꯍꯣꯏꯗ ꯑꯗꯨꯝ ꯆꯠꯂ ꯂꯩꯔꯦꯕꯀꯣ ꯚꯤꯗꯤꯑꯣ ꯑꯃꯒꯤ ꯁꯨꯝ ꯆꯠꯂ ꯂꯩꯔꯦ ꯑꯗꯣ ꯑꯩꯒꯤ ꯚꯤꯗꯤꯑꯣꯁꯦ ꯑꯗꯨꯝ ꯌꯥꯝ ꯅꯨꯡꯉꯥꯏꯕꯤꯔꯝꯃꯣ ꯑꯗꯨꯝ ꯃꯊꯪ ꯃꯅꯥꯎ ꯑꯣꯏꯅ ꯊꯥꯒꯠꯆꯔꯛꯀꯦ ꯑꯗꯣ ꯑꯩꯈꯣꯏ ꯃꯥꯝ ꯍꯣꯏꯗ ꯆꯠꯄꯅꯤꯅ ꯑꯩꯁꯨ ꯀꯩꯅꯣ ꯇꯧꯋꯦꯕ ꯃꯇꯝꯗꯣ ꯀꯌꯥ ꯀꯟꯅ ꯚꯤꯗꯤꯑꯣ ꯅꯝꯕꯩ ꯁꯦꯝꯕꯩ ꯈꯣꯠꯄꯩ ꯃꯇꯝꯗꯣ ꯀꯌꯥ ꯀꯟꯅ ꯂꯩꯇꯦꯕ ꯑꯩꯉꯣꯟꯗꯀꯣ ꯑꯗꯨꯗꯣ ꯑꯩ ꯌꯥꯔꯒꯗꯤ ꯍꯌꯦꯡ ꯍꯪꯆꯤꯠꯁꯦ ꯚꯤꯗꯤꯑꯣ ꯃꯊꯪ ꯃꯅꯥꯎ ꯅꯥꯏꯅ ꯑꯗꯨꯝ ꯊꯥꯒꯠꯄ ꯉꯝꯅꯤꯉꯥꯏ ꯍꯣꯠꯅꯖꯔꯛꯀꯦ ꯚꯤꯗꯤꯑꯣꯁꯦ ꯁ꯭ꯋꯥꯏꯗ ꯑꯗꯨꯝ ꯀꯩꯅꯣ ꯇꯧꯔꯒꯦ ꯑꯗꯣ ꯏꯁꯩ ꯑꯩ ꯁꯨꯝ ꯇꯥꯔꯝꯕꯅꯦ ꯀꯩꯅꯣꯒꯤ ꯑꯩꯈꯣꯏ ꯃꯥ ꯍꯣꯏ ꯃꯐꯝꯁꯤꯗ ꯌꯦꯡꯉꯨꯀꯣ ꯃꯌꯥꯝ ꯁꯤꯁꯤꯅ ꯑꯩꯈꯣꯏ ꯁꯨꯝ ꯀꯩꯅꯣ ꯇꯧꯕꯩꯅꯦ ꯃꯐꯝ ꯈꯨꯕꯁꯤ ꯌꯦꯡꯉꯣ ꯁꯤꯁꯤꯅꯦ ꯃꯐꯝꯁꯦ ꯑꯗꯨꯝ ꯆꯤꯛꯑꯦ ꯌꯥꯝꯅ ꯁ꯭ꯋꯥꯏꯁꯦ ꯌꯨꯝ ꯈꯔ ꯈꯛꯇꯅꯤ ꯁꯤꯁꯨ ꯍꯥꯏꯇꯥꯔꯦ ꯑꯗꯨꯝ ꯃꯅꯨꯡ ꯆꯪꯍꯜꯂꯦ ꯆꯠꯅꯨꯡꯕꯅꯦꯕ ꯇꯧꯔꯤꯁꯦ ꯂꯩꯔꯤꯁꯦ ꯑꯩꯅ ꯑꯗꯣ ꯀꯩꯅꯣ ꯇꯧꯔꯒꯦ ꯑꯩ ꯚꯤꯗꯤꯑꯣꯁꯦ ꯁ꯭ꯋꯥꯏꯗ ꯑꯗꯨꯝ ꯂꯣꯏꯁꯤꯟꯖꯔꯒꯦ ꯀꯩꯅꯣꯒ ꯑꯩꯗꯣ ꯁꯨꯝ ꯅꯝꯒꯦꯗꯤ ꯈꯜꯂꯛꯑꯒ ꯚꯤꯗꯤꯑꯣꯁꯦ ꯀꯩꯅꯣ ꯇꯧꯕ ꯀꯟꯇꯦꯟꯗꯤ ꯑꯗꯨꯝ ꯂꯩꯕ ꯑꯗꯨꯒ ꯃꯇꯝ ꯐꯪꯗꯕ ꯑꯩꯉꯣꯟꯗ ꯑꯗꯨꯝ ꯚꯤꯗꯤꯑꯣ ꯑꯃꯒꯤ ꯑꯗꯨꯝ ꯁꯨꯃꯥꯏꯅ ꯆꯠꯂ ꯂꯩꯌꯦꯕꯀꯣ ꯑꯗꯨꯝ ꯃꯌꯥꯝ ꯉꯁꯤ ꯚꯤꯗꯤꯑꯣ ꯁ꯭ꯋꯥꯏꯗ ꯑꯗꯨꯝ ꯂꯣꯏꯁꯤꯟꯖꯔꯒꯦ ꯃꯊꯪ ꯚꯤꯗꯤꯑꯣ ꯃꯇꯨꯡ ꯃꯈꯥ ꯅꯥꯏꯅ ꯀꯩ ꯍꯥꯏꯗꯣꯏꯅꯣ ꯒ꯭ꯌꯥꯟ ꯇꯥꯗꯦ ꯃꯊꯪ ꯚꯤꯗꯤꯑꯣ ꯑꯗꯨꯝ ꯆꯥꯡ ꯅꯥꯏꯅ ꯊꯥꯒꯠꯅꯤꯡꯉꯥꯏ ꯍꯣꯠꯅꯔꯒꯦ ꯑꯩ ꯀꯩꯅꯣ ꯑꯗꯨꯝ ꯊꯥꯒꯠꯆꯔꯒꯦ ꯃꯌꯥꯝ ꯕꯥꯏ ꯕꯥꯏ